ꯃꯣꯍꯝꯃꯗ ꯖꯥꯀꯤꯔꯨꯗꯤꯟ ꯁꯥꯍꯦꯕꯄꯨ ꯑꯩꯈꯣꯏꯅ ꯕꯥꯔꯇꯣꯟ ꯇꯧꯖꯕꯗꯤ, ꯖꯥꯀꯤꯔꯨꯗꯤꯟ ꯁꯥꯍꯦꯕ ꯑꯩꯈꯣꯏꯒꯤ ꯏꯔꯛꯇ ꯐꯝꯃꯒ, ꯑꯩꯈꯣꯏꯒ ꯎꯅꯔꯒ, ꯑꯩꯈꯣꯏꯒꯤ ꯂꯩꯔꯤꯕ ꯁꯥꯇ꯭ꯔ ꯁꯥꯇ꯭ꯔꯤꯁꯤꯡ, ꯍꯧꯔꯛꯂꯤꯕ ꯅꯍꯥꯔꯣꯟ, ꯃꯈꯣꯏꯒꯤ ꯊꯧꯅꯥ ꯍꯥꯞꯄꯤꯒꯅꯤ꯫ ꯃꯈꯣꯏꯁꯨ ꯂꯥꯏꯔꯤꯛ ꯂꯥꯏꯁꯨꯗ ꯃꯍꯥꯛꯀꯨꯝꯅ ꯑꯐꯥꯎꯕ ꯃꯤ ꯑꯃ, ꯏꯖꯨꯀꯦꯇꯦꯠ ꯑꯣꯏꯕ ꯃꯤ ꯑꯃ ꯑꯣꯏꯕꯒꯤ ꯋꯥꯈꯜ ꯂꯥꯛꯇꯨꯅ ꯑꯩꯈꯣꯏꯗꯁꯨ IPS ꯑꯃꯅꯤꯇꯪ ꯑꯣꯏꯔꯒꯗꯤ ꯁꯃꯥꯖ ꯑꯁꯤ ꯆꯥꯎꯈꯠꯀꯅꯤ ꯍꯥꯏꯕꯒꯤ ꯋꯥꯐꯝꯅꯤ꯫ ꯇꯁꯦꯡꯅ ꯍꯥꯏꯕꯗ, ꯀꯁꯥꯔꯒꯤ ꯄꯥꯡꯒꯜ ꯁꯪꯁꯊꯥꯗ ꯊꯣꯏꯅ ꯊꯋꯥꯏ ꯌꯥꯎꯗꯦ꯫ ꯃꯔꯝꯗꯤ ꯁꯪꯁꯊꯥ ꯀꯔꯤꯅꯣ, ꯀꯔꯤꯒꯤꯗꯃꯛꯇ ꯁꯪꯁꯊꯥ ꯃꯊꯧ ꯇꯥꯏ ꯍꯥꯏꯕꯁꯤ ꯈꯪꯗ꯭ꯔꯒꯗꯤ ꯁꯪꯁꯊꯥꯗꯨꯒꯤ ꯃꯒꯨꯟ ꯊꯝꯃꯣꯏ꯫ ꯈꯖꯤꯛ ꯃꯃꯥꯡꯗ ꯔꯤꯇꯥꯌꯔ ꯕꯦꯡꯛ ꯃꯦꯅꯦꯖꯔ ꯐꯩꯖꯨꯔ ꯔꯍꯃꯥꯟꯅ ꯌꯥꯝꯅ ꯐꯖꯅ ꯁꯪꯁꯊꯥ ꯑꯁꯤꯅ ꯆꯍꯤ ꯈꯔꯁꯤꯗ ꯁꯃꯥꯖꯀꯤ ꯑꯋꯥ ꯑꯅꯥꯗ ꯀꯔꯤ ꯀꯔꯤ ꯃꯇꯦꯡ ꯄꯥꯡꯈꯤ, ꯀꯔꯝꯅ ꯊꯕꯛ ꯁꯨꯈꯤ ꯍꯥꯏꯕꯁꯨ ꯃꯍꯥꯛꯅ ꯇꯥꯍꯜꯂꯝꯃꯦ꯫ ꯋꯥꯐꯝꯗꯣ ꯑꯩ ꯔꯤꯄꯤꯠ ꯇꯧꯖꯔꯣꯏ꯫ ꯍꯥꯏꯕꯗꯤ ꯁꯃꯥꯖ ꯑꯃ ꯂꯩꯕ ꯇꯥꯔꯗꯤ ꯁꯃꯥꯖ ꯑꯗꯨꯒꯤ ꯑꯋꯥ ꯑꯅꯪ ꯈꯨꯗꯣꯡꯆꯥꯗꯕ ꯃꯌꯥꯝ ꯑꯃ ꯂꯥꯛꯀꯅꯤ꯫ ꯑꯗꯨꯒꯤ ꯃꯇꯝꯗ ꯈꯨꯗꯝꯅ ꯍꯥꯏꯕꯗ NRCꯒꯤ ꯃꯇꯥꯡ, ꯍꯧꯖꯤꯛ ꯍꯧꯖꯤꯛ SIRꯒꯤ ꯃꯇꯥꯡ, ꯁꯤꯇꯤꯖꯦꯟꯁꯤꯞꯀꯤ ꯃꯇꯥꯡ, ꯂꯩꯔꯤꯕ ꯗꯦꯁꯀꯤ ꯐꯤꯕꯝ ꯑꯁꯤꯗ ꯑꯩꯈꯣꯏꯒꯤ ꯐꯤꯕꯝ ꯑꯁꯤꯗ ꯑꯋꯥꯕ ꯂꯥꯛꯄ ꯃꯇꯝꯗ ꯑꯩ ꯄꯩꯁꯥ ꯄꯥꯏꯔꯦ, ꯑꯩ ꯂꯥꯏꯔꯤꯛ ꯂꯥꯏꯁꯨ ꯍꯩꯔꯦ ꯍꯥꯏꯅ ꯏꯊꯣꯟꯇ ꯆꯠꯂꯒ ꯑꯗꯨꯒ ꯃꯨꯛꯅꯕ ꯌꯥꯔꯣꯏ꯫ ꯃꯇꯝ ꯑꯗꯨꯗ ꯁꯪꯁꯊꯥ ꯍꯥꯏꯕꯗꯨ ꯗꯔꯀꯥꯔ ꯑꯣꯏꯔꯛꯀꯅꯤ꯫ ꯉꯁꯤ ꯁꯄꯣꯁ ꯔꯤꯁꯦꯟꯠꯂꯤ ꯀꯨꯏꯗ꯭ꯔꯤ SIR ꯆꯠꯈ꯭ꯔꯦ꯫ SIRꯗ ꯄꯥꯉꯟ ꯁꯃꯥꯖ, ꯃꯥꯏꯅꯣꯔꯤꯇꯤ ꯁꯃꯥꯖꯁꯤꯡꯒꯤ ꯃꯐꯝ ꯈꯨꯗꯤꯡꯗ ꯃꯤ 50, ꯃꯤ 100, ꯃꯤ 20 ꯅꯣꯇꯤꯁ ꯂꯥꯛꯏ꯫ ꯍꯥꯏꯔꯤꯕ SRꯗꯨꯒꯤ ꯑꯩꯈꯣꯏ ꯃꯊꯧ ꯇꯥꯕ ꯆꯦ ꯆꯥꯡꯗꯤ ꯑꯩꯈꯣꯏ ꯁꯕꯃꯤꯠ ꯇꯧꯈ꯭ꯔꯦ꯫ ꯍꯌꯦꯡ ꯇꯥꯡ 10ꯗ ꯚꯣꯇꯔ ꯂꯤꯁ ꯑꯥꯎꯠ ꯑꯣꯏꯒꯅꯤ꯫ ꯑꯩꯈꯣꯏ ꯆꯨꯝꯊꯣꯛꯅꯕꯒꯤꯗꯃꯛ ꯃꯔꯤꯛ ꯆꯨꯝꯅ ꯑꯩꯈꯣꯏ ꯆꯦ ꯆꯥꯡ ꯄꯤꯈ꯭ꯔꯦ꯫ ꯀꯔꯤꯒꯨꯝꯕ ꯍꯌꯦꯡ ꯇꯥꯡ 10ꯗ ꯍꯥꯏꯔꯤꯕ ꯅꯣꯇꯤꯁꯀꯤ ꯃꯇꯨꯡ ꯏꯟꯅ ꯆꯦ ꯆꯥꯡ ꯄꯤꯈꯤꯕ ꯃꯤꯑꯣꯏꯁꯤꯡꯗꯨꯒꯤ ꯀꯔꯤꯒꯨꯝꯕ ꯌꯥꯎꯔꯛꯇꯕ ꯇꯥꯔꯗꯤ ꯀꯔꯤ ꯇꯧꯒꯅꯤ? ꯀꯅꯥꯅ ꯇꯧꯒꯅꯤ? ꯀꯅꯥꯅ ꯃꯨꯛꯅꯒꯅꯤ? DC ꯑꯣꯐꯤꯁꯀꯤ ꯃꯃꯥꯡꯗ ꯀꯅꯥ ꯆꯠꯀꯅꯤ? ꯑꯗꯨꯒꯤ ꯃꯇꯥꯡꯗ ꯍꯥꯏꯔꯤꯕ MMDO ꯈꯪꯗꯦ, ꯑꯇꯣꯞ ꯑꯇꯣꯞꯄ ꯁꯪꯁꯊꯥꯁꯤꯡ ꯃꯈꯣꯏꯅ ꯃꯥꯡ ꯊꯥꯔꯒ SDO ꯎꯅꯕ ꯈꯪꯗꯦ, DC ꯎꯅꯕ ꯈꯪꯗꯦ, ꯏꯂꯦꯛꯁꯟ ꯑꯣꯐꯤꯁꯥꯔ ꯎꯅꯕ ꯈꯪꯗꯦ, ꯑꯁꯤꯒꯤ ꯊꯕꯛ ꯊꯧꯔꯝꯁꯦ ꯍꯥꯏꯔꯤꯕ ꯁꯪꯁꯊꯥ ꯑꯁꯤꯅ ꯇꯧꯒꯅꯤ꯫ ꯑꯗꯨ ꯑꯣꯏꯔꯗꯤ ꯃꯔꯨꯞ ꯃꯄꯥꯡꯁꯤꯡ, ꯚꯥꯞ ꯇꯥꯕꯤꯔꯣ, ꯁꯪꯁꯊꯥ ꯂꯩꯕ ꯗꯔꯀꯥꯔꯅꯤ꯫ ꯁꯃꯥꯖ ꯄꯨꯝꯅꯃꯛꯀꯤ ꯁꯪꯁꯊꯥ ꯂꯩ, ꯑꯩꯈꯣꯏꯒꯤꯁꯨ ꯂꯩ, ꯃꯇꯦꯡꯁꯨ ꯇꯧꯏ꯫ ꯑꯗꯨꯕꯨ ꯈꯖꯤꯛꯇꯪ ꯈꯟꯊꯕ ꯋꯥꯠꯂꯦ꯫ ꯃꯇꯦꯡ ꯇꯧꯕꯗꯨꯒꯤ ꯃꯊꯛꯇ ꯄꯩꯁꯥ ꯄꯤꯔꯒꯇ ꯌꯥꯗꯦ ꯍꯥꯏꯕ꯫ ꯉꯁꯤꯒꯤ ꯁꯚꯥꯁꯤꯗ ꯂꯥꯛꯄꯤꯌꯨ꯫ ꯀꯔꯤꯒꯨꯝꯕ ꯁꯋꯥꯜ, ꯀꯔꯤꯒꯨꯝꯕ ꯑꯗꯨꯒꯨꯝꯕ ꯍꯪꯅꯤꯡꯕ ꯋꯥꯍꯪ ꯂꯩꯔꯗꯤ ꯍꯪꯕꯤꯌꯨ, ꯑꯩꯈꯣꯏ ꯃꯌꯥꯝ ꯇꯥꯟꯅꯁꯦꯕ꯫ ꯑꯗꯨꯒꯤ ꯗꯔꯀꯥꯔ ꯑꯣꯏ꯫ ꯑꯗꯨꯅ ꯃꯔꯨꯞ ꯃꯄꯥꯡꯁꯤꯡ, MMDO parent ꯕꯣꯗꯤꯅꯤ, ꯇꯥꯍꯤꯔ ꯁꯥꯍꯕꯅ ꯍꯥꯏꯕꯤꯔꯝꯃꯦ꯫ ꯄꯦꯔꯦꯟ ꯕꯣꯗꯤ ꯍꯥꯏꯕꯗꯤ ꯂꯨꯆꯤꯡꯗꯅ ꯆꯠꯄ꯫ ꯑꯗꯨꯒꯤ ꯃꯊꯛꯇ ꯍꯥꯏꯔꯤꯕ ꯄꯦꯔꯦꯟ ꯕꯣꯗꯤ ꯑꯁꯤ ꯈꯖꯤꯛꯇꯪ ꯆꯩ ꯆꯠꯄ ꯑꯍꯜ ꯂꯃꯟꯅ ꯑꯌꯥꯝꯕ ꯄꯨꯕ, ꯑꯥꯂꯤꯝꯁꯤꯡꯒꯁꯨ ꯇꯥꯟꯅꯔꯒ ꯍꯔ ꯊꯕꯛ ꯁꯨꯕ, ꯑꯗꯨꯅ ꯄꯦꯔꯦꯟ ꯕꯣꯗꯤ ꯑꯣꯏꯕꯅꯤ꯫ ꯌꯨꯊ ꯕꯣꯗꯤꯗꯤ, ꯅꯍꯥꯔꯣꯟꯁꯤꯡꯗꯨꯗꯤ ꯃꯈꯣꯏꯗꯤ ꯑꯟꯗꯣꯂꯟꯒꯤ ꯃꯤꯅꯤ꯫ ꯑꯩꯈꯣꯏꯒꯤ ꯃꯇꯨꯡꯗ, ꯑꯩꯈꯣꯏꯒꯤ ꯏꯁꯥꯔꯥꯗ, ꯑꯩꯈꯣꯏꯒ ꯇꯥꯟꯅꯔꯒ ꯑꯟꯗꯣꯂꯟ ꯇꯧꯕ ꯃꯇꯝꯗ ꯃꯈꯣꯏꯅ ꯃꯥꯡ ꯊꯥꯒꯗꯧꯕꯅꯤ꯫ ꯁ꯭ꯇꯨꯗꯦꯟꯠꯁꯤꯡꯅ ꯃꯥꯡ ꯊꯥꯒꯗꯧꯕꯅꯤ꯫ ꯅꯨꯄꯤꯒꯤ ꯁꯪꯁꯊꯥꯅ ꯃꯥꯡ ꯊꯥꯒꯗꯧꯕꯅꯤ꯫ ꯑꯩꯈꯣꯏꯅ ꯂꯨꯆꯤꯡꯒꯗꯕꯅꯤ꯫ ꯑꯁꯤꯅꯤ ꯑꯩꯈꯣꯏꯅ ꯆꯠꯄꯒꯤ ꯅꯤꯌꯣꯝ꯫ ꯏꯟꯁꯥꯜꯂꯥ, ꯑꯗꯨ ꯃꯌꯥꯝ ꯄꯨꯝꯅꯃꯛ ꯍꯥꯏꯔꯤꯕ ꯁꯪꯁꯊꯥ ꯑꯁꯤ ꯍꯤꯡꯍꯜꯂꯁꯤ꯫ ꯍꯧꯖꯤꯛ ꯁꯪꯁꯊꯥ ꯑꯁꯤꯒꯤ ꯕꯤꯜꯗꯤꯡ ꯑꯃ ꯁꯥꯔꯤ꯫ ꯑꯣꯟꯊꯣꯛꯅ ꯋꯥꯅ ꯏꯟꯁꯄꯦꯛꯇꯔ ꯖꯅꯥꯕ ꯈꯩꯔꯨদ্ꯗꯤꯟ ꯆꯧꯙꯨꯔꯤ ꯁꯥꯍꯦꯕ, ꯃꯍꯥꯛꯅ ꯄ꯭ꯔꯦꯁꯤꯗꯦꯟꯠ ꯑꯣꯏꯔꯤꯉꯩꯗ ꯑꯩꯈꯣꯏꯅ ꯑꯍꯥꯟꯕ ꯈꯨꯇꯤꯁꯤ ꯀꯥꯆꯤꯟꯁꯤꯒ ꯑꯃꯈꯛ ꯇꯧꯏ꯫ ꯑꯗꯨꯗꯒꯤ ꯃꯊꯪ ꯃꯊꯪ ꯁꯚꯥ ꯇꯧꯏ, ꯃꯊꯪ ꯃꯊꯪ ꯃꯐꯝ ꯈꯨꯗꯤꯡꯗ ꯆꯠꯂꯒ ꯇꯥꯟꯅꯈꯤ꯫ ꯑꯗꯨꯕꯨ ꯑꯩꯈꯣꯏꯒꯤ ꯐꯥꯏꯅꯥꯟꯁꯤꯌꯦꯜ ꯀꯦꯄꯥꯁꯤꯇꯤ, ꯑꯥꯔꯊꯤꯛ ꯑꯣꯕꯁꯊꯥꯅ ꯑꯩꯈꯣꯏ ꯃꯗꯨ ꯇꯧꯕ ꯉꯝꯈꯤꯗ꯭ꯔꯦ꯫ ꯑꯗꯨꯗꯒꯤ ꯔꯥꯖꯗꯤꯞ ꯒꯣꯂꯥꯅ MLA ꯑꯣꯏꯕꯗ ꯁꯦꯡꯁꯟ ꯃꯆꯥ ꯑꯃ ꯑꯩꯅ ꯄꯨꯔꯛꯑꯒ ꯁꯣꯝꯗ ꯃꯆꯥ ꯑꯃꯈꯛ ꯁꯥꯏ꯫ ꯑꯗꯨꯁꯨ ꯑꯁꯥꯝ ꯇꯥꯏꯞ ꯁꯥꯔꯝꯃꯒꯗꯤ ꯈꯖꯤꯛ ꯆꯥꯎꯒꯗꯕ꯫ ꯑꯗꯨ ꯃꯌꯥꯝ ꯇꯥꯟꯅꯔꯒ ꯑꯩꯈꯣꯏ ꯍꯧꯒꯠꯂꯤꯉꯩꯗ ꯃꯊꯣꯜ ꯑꯅꯤ ꯁꯥꯕ ꯌꯥꯅꯕ ꯇꯧꯍꯧꯔꯁꯤꯅ ꯇꯧꯕꯗꯒꯤ ꯌꯨꯝ ꯃꯆꯥ ꯑꯃꯗ ꯂꯩꯔꯦ꯫ ꯑꯗꯨꯅ ꯑꯣꯐꯤꯁ ꯑꯣꯏꯕꯁꯨ ꯌꯥꯗ꯭ꯔꯦ, ꯃꯤꯇꯤꯡ ꯍꯣꯜꯁꯨ ꯑꯣꯏꯗ꯭ꯔꯦ꯫ ꯑꯗꯨꯃꯥꯏꯅ ꯂꯩꯔꯝꯕꯗꯒꯤ ꯑꯩꯁꯨ ꯄ꯭ꯔꯦꯁꯤꯗꯦꯟꯠ ꯑꯣꯏꯔꯝꯃꯤ꯫ ꯑꯩꯒꯤ ꯍꯥꯛꯇꯛꯇꯁꯨ ꯀꯟꯅ ꯍꯣꯠꯅꯩ꯫ ꯑꯩ ꯀꯔꯤꯒꯨꯝꯕ ꯊꯕꯛ ꯆꯤꯟꯕꯗꯒꯤ ꯏꯌꯥꯝꯕ ꯑꯕꯗꯨꯜ ꯅꯨꯔ ꯆꯧꯙꯨꯔꯤꯗ ꯁꯤꯟꯅꯔꯝꯃꯦ꯫ ꯑꯗꯨꯕꯨ ꯑꯩꯕꯨꯗꯤ ꯑꯃꯨꯛ ꯊꯥꯗꯣꯛꯇꯦ, ꯆꯤꯐ ꯑꯦꯗꯚꯥꯏꯖꯔꯅꯦꯅ ꯁꯨꯝ ꯁꯪꯁꯊꯥ ꯑꯁꯤꯒ ꯂꯣꯏꯅꯅ ꯂꯩꯔꯤ꯫ ꯏꯌꯥꯝꯕ ꯑꯕꯗꯨꯜ ꯅꯨꯔꯒꯤ ꯂꯨꯆꯤꯡ ꯃꯈꯥꯗ ꯑꯩꯈꯣꯏꯒꯤ ꯏꯆꯤꯜ ꯏꯅꯥꯎ ꯈꯔ, ꯈꯥꯁ ꯀꯔꯀꯦ ꯃꯧꯂꯥꯅꯥ ꯑꯇꯥꯕꯨꯔ ꯁꯥꯍꯕ, ꯁꯤꯔꯥꯖꯨꯗꯤꯟ, ꯆꯃꯦꯜ, ꯑꯖꯥꯗ ꯑꯍꯃꯦꯗ, ꯁꯨꯃꯥꯏꯅ ꯅꯍꯥꯔꯣꯟ ꯈꯔꯒ ꯂꯣꯏꯅꯅ ꯍꯨꯁꯥꯃꯨꯗꯤꯟ ꯆꯧꯙꯨꯔꯤ ꯐꯃꯨꯡꯗ ꯇꯥꯔꯁꯨ ꯇꯠꯇꯅ ꯐꯣꯟ ꯇꯧꯔꯒ ꯈꯕꯔ ꯂꯧꯏ, ꯀꯝ ꯇꯧꯔꯦ, ꯀꯝ ꯇꯧꯁꯤ꯫ ꯑꯁꯨꯃꯥꯏꯅ ꯑꯩꯈꯣꯏꯒꯤ ꯅꯧꯖꯋꯥꯟꯁꯤꯡ, ꯑꯥꯂꯤꯝꯁꯤꯡ ꯈꯔꯅ ꯍꯣꯠꯅꯕꯗꯒꯤ ꯏꯟꯁꯥ ꯑꯜꯂꯥꯍ ꯕꯤꯜꯗꯤꯡ ꯑꯣꯏꯔꯦ꯫ ꯑꯗꯨꯒꯤ ꯃꯊꯛꯇ ꯍꯥꯏꯔꯤꯕ ꯕꯤꯜꯗꯤꯡ ꯑꯁꯤꯕꯨ ꯃꯄꯨꯡ ꯐꯥꯍꯟꯅꯕꯒꯤꯗꯃꯛ ꯃꯅꯤꯄꯨꯔꯗꯒꯤ ꯃꯇꯦꯡ ꯂꯥꯛꯏ꯫ ꯄꯨꯛꯆꯦꯜ ꯆꯥꯎꯕꯁꯤꯡꯅ ꯃꯇꯦꯡ ꯌꯥꯝꯅ ꯇꯧꯕꯤꯔꯛꯂꯤ꯫ ꯉꯁꯤꯒꯤ ꯆꯤꯐ ꯒꯦꯁ ꯑꯣꯏꯔꯤꯕ ꯖꯥꯀꯤꯔꯨꯗꯤꯟ ꯁꯥꯍꯦꯕ IPSꯅꯁꯨ ꯃꯇꯦꯡ ꯇꯧꯔꯛꯂꯤ꯫ ꯑꯗꯨꯒꯤ ꯃꯇꯥꯡꯗ ꯑꯩꯈꯣꯏꯒꯤ ꯄ꯭ꯔꯦꯁꯤꯗꯦꯟꯠ ꯁꯥꯍꯦꯕꯅ ꯍꯥꯏꯕꯤꯒꯅꯤ꯫ ꯑꯗꯣ ꯑꯩꯅ ꯍꯥꯏꯅꯤꯡꯕꯗꯤ, ꯑꯩꯈꯣꯏ ꯕꯤꯜꯗꯤꯡꯁꯤ ꯑꯣꯏꯔꯦ, ꯂꯣꯏꯁꯤꯟꯒꯗꯕꯇꯅꯤ ꯉꯥꯏꯔꯦ꯫ ꯈꯖꯤꯛ ꯈꯖꯤꯛ ꯑꯩꯈꯣꯏ ꯃꯇꯦꯡ ꯄꯥꯡꯁꯤ꯫ ꯃꯤ ꯑꯃꯗꯒꯤ ꯆꯥꯎꯅ ꯂꯧꯔꯨꯕ ꯌꯥꯕ ꯅꯠꯇꯦ꯫ ꯈꯖꯤꯛ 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 ꯈꯖꯤꯛꯇꯨ ꯄꯨꯟꯁꯤꯜꯂꯒ ꯏꯁꯤꯡ ꯃꯔꯤꯛ ꯃꯔꯤꯛꯅ ꯁꯥꯒꯔ ꯑꯣꯏ ꯍꯥꯏꯕꯒꯨꯝ ꯑꯩꯈꯣꯏ ꯑꯗꯨꯃꯥꯏꯅ ꯂꯣꯏꯁꯤꯟꯁꯤ꯫ ꯑꯩꯈꯣꯏ ꯍꯥꯏꯔꯤꯕ ꯕꯤꯜꯗꯤꯡ ꯑꯁꯤꯒꯤ ꯃꯊꯣꯟ ꯑꯅꯤ ꯁꯥꯔꯒ ꯑꯩꯈꯣꯏ ꯀꯔꯤ ꯇꯧꯁꯤ? ꯁꯋꯥꯜ ꯑꯃ ꯂꯥꯛꯏ, ꯑꯩꯈꯣꯏꯗꯁꯨ ꯍꯪꯉꯤ꯫ ꯑꯩꯈꯣꯏ ꯃꯤꯇꯤꯡ ꯍꯣꯜ ꯑꯃ ꯂꯩꯒꯅꯤ, ꯑꯣꯐꯤꯁ ꯂꯩꯒꯅꯤ, ꯑꯗꯨꯒ ꯄꯥꯡꯒꯟꯒꯤ ꯔꯦꯁ ꯍꯥꯎꯁ, ꯄꯥꯡꯒꯟ ꯔꯦꯁ ꯍꯥꯎꯁ ꯍꯥꯏꯅ ꯃꯤꯡꯊꯣꯟ ꯑꯃ ꯊꯣꯜꯂꯒ ꯃꯐꯝ ꯑꯁꯤꯗ ꯑꯩꯈꯣꯏꯅ ꯊꯔꯝꯕ ꯇꯥꯔꯗꯤ, ꯑꯩꯈꯣꯏ ꯂꯩꯇ꯭ꯔꯒꯁꯨ ꯏꯆꯥ ꯏꯁꯨꯒꯤ ꯍꯥꯛꯇꯛꯇꯁꯨ ꯍꯥꯏꯒꯅꯤ, ꯑꯩꯈꯣꯏꯒꯤ ꯏꯄꯥ ꯏꯄꯨꯗꯨꯅ ꯄꯥꯡꯒꯟ ꯔꯦꯁ ꯍꯥꯎꯁ ꯍꯥꯏꯅ ꯊꯔꯝꯕꯗꯒꯤ ꯉꯁꯤ ꯕꯪꯒ꯭ꯂꯥꯗꯦꯁꯇꯒꯤ ꯄꯥꯡꯒꯟ ꯂꯥꯛꯏ, ꯃꯅꯤꯄꯨꯔꯗꯒꯤ ꯂꯥꯛꯏ, ꯇ꯭ꯔꯤꯄꯨꯔꯥꯗꯒꯤ ꯂꯥꯛꯏ, ꯑꯇꯣꯞ ꯑꯇꯣꯞꯄ ꯖꯒꯥꯗꯒꯤ ꯂꯥꯛꯏ, ꯁꯤꯒ ꯂꯩꯗꯅ ꯑꯩꯈꯣꯏꯒ ꯎꯅꯕ ꯐꯪꯉꯤ꯫ ꯑꯁꯤꯒꯤ ꯗꯔꯀꯥꯔ ꯑꯣꯏ, ꯑꯩꯈꯣꯏꯒꯤ ꯐꯥꯎꯅꯕ ꯗꯔꯀꯥꯔ ꯑꯣꯏ꯫ ꯑꯗꯨꯅ ꯃꯌꯥꯝ ꯄꯨꯝꯅꯃꯛ ꯑꯩꯒꯤ ꯗꯔꯈꯥꯁꯅꯤ, ꯃꯌꯥꯝ ꯄꯨꯝꯅꯃꯛ ꯑꯩꯈꯣꯏ ꯄꯨꯟꯅ ꯑꯃꯨꯛꯇꯪ ꯍꯣꯠꯅꯗꯨꯅ ꯍꯥꯏꯔꯤꯕ ꯕꯤꯜꯗꯤꯡ ꯑꯁꯤ ꯂꯣꯏꯁꯤꯟꯁꯤ꯫ ꯑꯗꯨꯒꯤ ꯃꯅꯨꯡꯗꯁꯨ ꯑꯇꯣꯞꯄ ꯄ꯭ꯔꯁꯇꯥꯞ ꯈꯔꯁꯨ ꯂꯥꯛꯏ, ꯍꯥꯏꯕꯗꯤ ꯑꯣꯐꯤꯁ ꯔꯨꯝ, ꯑꯗꯨꯒꯤ ꯂꯩꯒꯗꯧꯔꯤꯕ ꯑꯩꯈꯣꯏꯒꯤ ꯃꯤꯇꯤꯡꯒꯤ ꯍꯣꯜ, ꯑꯗꯨ ꯅꯠꯇꯕꯗ ꯔꯨꯝ ꯑꯅꯤꯈꯛ ꯂꯩꯒꯅꯤ꯫ ꯍꯥꯏꯔꯤꯕ ꯔꯨꯝ ꯑꯅꯤꯁꯤꯗ ꯍꯧꯖꯤꯛ ꯍꯧꯖꯤꯛꯀꯤ ꯌꯥꯝꯅ ꯗꯔꯀꯥꯔ ꯑꯣꯏꯕ ꯁ꯭ꯀꯤꯜ ꯗꯦꯕꯂꯞꯃꯦꯟ ꯄ꯭ꯔꯣꯒ꯭ꯔꯥꯝ, ꯑꯉꯥꯡꯁꯤꯡꯒꯤ ꯀꯝꯄ꯭ꯌꯨꯇꯔꯒꯤ ꯀ꯭ꯂꯥꯁ ꯇꯧꯕ ꯌꯥꯕ, ꯀꯝꯄ꯭ꯌꯨꯇꯔ ꯇꯥꯛꯄꯤꯕ ꯌꯥꯕ ꯑꯗꯨꯒꯨꯝꯕ ꯈꯨꯗꯣꯡꯆꯥꯕꯁꯨ ꯑꯩꯈꯣꯏ ꯂꯧꯁꯤ ꯍꯥꯏꯅ ꯑꯩꯈꯣꯏ ꯇꯥꯟꯅꯔꯤ꯫ ꯑꯩꯈꯣꯏ ꯄꯥꯉꯟ ꯍꯥꯏꯔꯤꯕ ꯖꯥꯇꯤ ꯁꯃꯥꯖ ꯑꯁꯤ ꯌꯥꯝꯅ ꯅꯨꯡꯁꯤꯕ ꯁꯃꯥꯖ ꯑꯃꯅꯤ꯫ ꯔꯤꯁꯔꯆ ꯇꯧꯕ ꯅꯨꯄꯤ ꯃꯆꯥ ꯑꯃ ꯂꯥꯛꯑꯝꯃꯤ, ꯒꯩꯔ ꯃꯨꯁꯜꯃꯥꯟꯅꯤ꯫ ꯃꯍꯥꯛ ꯂꯥꯛꯑꯒ ꯑꯩꯉꯣꯟꯗ ꯗꯤꯇꯦꯜꯁ ꯍꯪꯉꯤ, ꯄꯥꯉꯟꯒꯤ ꯀꯔꯤ ꯀꯔꯤꯅꯣ, ꯁ꯭ꯋꯥꯏꯗ ꯀꯔꯤ ꯀꯔꯤ ꯂꯩꯕꯅꯣ, ꯀꯔꯝ ꯇꯧꯕꯅꯣ, ꯑꯩꯈꯣꯏꯒꯤ ꯄꯒꯥꯒꯤ ꯐꯖꯔꯕ ꯃꯁꯖꯤꯗꯀꯤ ꯒꯨꯝꯕꯨꯖ, ꯃꯁꯖꯤꯗ ꯁꯥꯔꯤꯕ ꯃꯥꯔꯕꯜꯅ ꯁꯥꯕꯗꯨ, ꯑꯁꯤ ꯀꯔꯝꯕ ꯍꯥꯛꯇꯛꯇ ꯀꯅꯥꯅ ꯁꯥꯔꯝꯕꯅꯣ, ꯀꯔꯤꯅꯣ, ꯑꯗꯨꯒꯤꯁꯨ ꯗꯤꯇꯦꯜꯁ ꯂꯧꯈꯤ꯫ ꯃꯍꯥꯛꯅ ꯑꯩꯉꯣꯟꯗ ꯍꯥꯏꯔꯝꯃꯤ, ꯂꯤꯈ꯭ꯔꯕ ꯃꯇꯝꯗ ꯑꯩꯅ ꯔꯦꯀꯣꯔꯗꯇ ꯐꯪꯕ ꯃꯇꯨꯡ ꯏꯟꯅ ꯆꯍꯤ 300, 400, 500ꯒꯤ ꯃꯅꯨꯡꯗ ꯍꯧꯔꯛꯄ ꯁꯥꯒꯩ ꯑꯃ ꯑꯁꯨꯛ ꯊꯨꯅ ꯁꯟꯗꯣꯛꯇꯅ ꯃꯅꯤꯄꯨꯔꯗ ꯂꯩꯔꯝꯕꯗꯒꯤ ꯕꯣꯔꯥꯛ ꯚꯦꯂꯤꯗ, ꯕꯪꯒ꯭ꯂꯥꯗꯦꯁꯇ, ꯇ꯭ꯔꯤꯄꯨꯔꯥꯗ, ꯑꯄꯔ ꯑꯁꯥꯝꯗ, ꯍꯣꯖꯥꯏꯗ ꯀꯔꯝ ꯍꯥꯏꯅ ꯁꯟꯗꯣꯛꯈꯤꯕꯅꯣ ꯍꯥꯏꯅ꯫ ꯍꯥꯏꯔꯤꯕ ꯏꯇꯤꯍꯥꯁ ꯑꯁꯤ ꯃꯍꯥꯛꯅ ꯑꯩꯉꯣꯟꯗ ꯍꯥꯏꯔꯛꯄꯅꯤ꯫ ꯁꯤ ꯃꯐꯝꯁꯤꯒꯤꯅ ꯗꯤꯇꯦꯜꯁ ꯗꯥꯇꯥ ꯈꯔ ꯑꯩꯉꯣꯟꯗꯒꯤ ꯂꯧꯈꯤ꯫ ꯑꯗꯨ ꯑꯩꯈꯣꯏꯒꯤ ꯁꯃꯥꯖ ꯑꯁꯤ ꯌꯥꯝ ꯐꯖꯅ ꯆꯥꯎꯈꯠ ꯈꯣꯡꯊꯥꯡꯗ ꯂꯥꯛꯏ꯫ ꯆꯥꯎꯈꯠꯇꯦ ꯍꯥꯏꯕꯗꯤ ꯌꯥꯔꯣꯏ, ꯂꯥꯏꯔꯤꯛ ꯂꯥꯏꯁꯨ ꯍꯩꯇꯦ ꯍꯥꯏꯕꯁꯨ ꯌꯥꯔꯣꯏ꯫ ꯑꯗꯨꯕꯨ ꯆꯥꯡꯗꯝꯅꯕ ꯃꯇꯝꯗ ꯑꯇꯣꯞꯄ ꯁꯥꯒꯩꯗꯒꯤ ꯈꯖꯤꯛ ꯍꯟꯊꯩ ꯍꯥꯏꯕꯅꯤ꯫ ꯉꯁꯤ ꯑꯩꯈꯣꯏꯅ ꯐꯝꯃꯤꯉꯩꯗ ꯗꯣꯛꯇꯔꯦꯠ ꯃꯔꯤ ꯃꯉꯥꯕꯨ ꯑꯩꯈꯣꯏꯅ ꯃꯅꯥ ꯄꯤꯔꯤ꯫ ꯁꯤ ꯑꯩꯈꯣꯏ ꯆꯥꯎꯊꯣꯛꯆꯅꯤꯡꯉꯥꯏꯅꯤ꯫ ꯉꯁꯤ ꯑꯩꯈꯣꯏ ꯑꯁꯤ ꯏꯄꯥꯒꯤ ꯍꯧꯔꯛꯐꯝ, ꯏꯃꯥꯒꯤ ꯍꯧꯔꯛꯐꯝ ꯑꯌꯥꯝꯕꯅ ꯈꯪꯉꯤ꯫ ꯄꯥꯉꯟ, ꯏꯃꯥꯗꯨ ꯃꯩꯇꯩꯅꯤ꯫ ꯏꯃꯥ ꯃꯩꯇꯩꯅꯤ꯫ ꯉꯁꯤ ꯆꯍꯤ 200 300ꯒꯤ ꯃꯇꯨꯡꯗ ꯈꯔꯅꯤꯒꯤ ꯃꯥꯡꯗ ꯁꯤꯡꯒꯔꯕꯣꯟꯗꯒꯤ ꯑꯣꯖꯥꯁꯤꯡ ꯈꯔꯅ ꯑꯩꯉꯣꯟꯗ ꯐꯣꯟ ꯇꯧꯔꯛꯏ, ꯃꯗꯨꯗꯤ ꯁꯚꯥ ꯑꯃ ꯂꯩ, ꯑꯝꯇꯪ ꯌꯥꯎꯕꯤꯌꯨ ꯍꯥꯏꯅ꯫ ꯀꯔꯤ ꯃꯔꯝꯒꯤ? ꯃꯩꯇꯩ ꯄꯥꯉꯟ ꯄꯨꯟꯕꯒꯤ꯫ ꯑꯐꯁꯣꯁ, ꯑꯩꯒꯤ ꯏꯃꯥ ꯃꯩꯇꯩ, ꯑꯩꯒꯤ ꯂꯣꯟ ꯃꯩꯇꯩꯔꯣꯟ, ꯑꯩꯒꯤ ꯙꯔꯃ ꯑꯇꯣꯞꯄ ꯑꯣꯏꯕ ꯌꯥꯏ, ꯑꯩꯒꯤ ꯍꯧꯔꯛꯐꯝ ꯃꯅꯤꯄꯨꯔ꯫ ꯏꯃꯥꯒꯤ ꯃꯌꯨꯝ, ꯑꯩꯒꯤ ꯃꯔꯤꯗ ꯃꯃꯥ, ꯃꯃꯥꯒ ꯑꯩꯒ ꯍꯧꯖꯤꯛ ꯄꯨꯟꯁꯤ ꯍꯥꯏꯔꯛꯏꯕ꯫ ꯈꯥꯏꯗꯣꯛꯇꯅ ꯂꯩꯕꯁꯤ ꯀꯔꯤ ꯅꯨꯃꯤꯠꯅꯣꯕ? ꯑꯩꯈꯣꯏ ꯀꯔꯤ ꯅꯨꯃꯤꯠꯇ ꯈꯥꯏꯗꯣꯛꯇꯅ ꯂꯩꯈ꯭ꯔꯒꯦꯕ? ꯉꯁꯤ ꯐꯥꯎꯕꯗ ꯄꯥꯉꯟ ꯁꯃꯥꯖꯇ ꯃꯩꯇꯩꯔꯣꯟ ꯏꯃꯥꯔꯣꯟꯅꯤ ꯍꯥꯏꯔꯤ꯫ ꯑꯩꯈꯣꯏ ꯏꯁꯥꯅ ꯌꯥꯏ, ꯑꯩꯒꯤ ꯏꯃꯥ ꯃꯩꯇꯩꯅꯤ꯫ ꯑꯗꯨ ꯑꯣꯏꯕ ꯇꯥꯔꯗꯤ ꯑꯩꯈꯣꯏꯁꯤ ꯃꯩꯇꯩꯗꯒꯤ ꯑꯩꯈꯣꯏ ꯈꯥꯏꯗꯣꯛꯈ꯭ꯔꯕ꯭ꯔꯥ? ꯑꯩꯈꯣꯏ ꯈꯥꯏꯗꯣꯛꯇꯦꯕ꯫ ꯃꯗꯨ ꯀꯔꯤꯅꯣ ꯍꯥꯏꯕꯗ, ꯔꯥꯖꯅꯩꯇꯤꯛ, ꯄꯣꯂꯤꯇꯤꯀꯦꯜ ꯈꯨꯗꯣꯡꯆꯥꯕ ꯂꯧꯅꯕꯒꯤꯗꯃꯛ ꯑꯩꯈꯣꯏ ꯄꯨꯟꯗ꯭ꯔꯦ, ꯄꯨꯟꯁꯤ ꯍꯥꯏꯕꯒꯤ ꯈꯣꯜꯂꯥꯎ ꯑꯃ ꯂꯥꯛꯑꯦ꯫ ꯑꯩꯅ ꯃꯗꯨꯒ ꯁꯋꯥꯜ ꯑꯃ ꯇꯧꯏ, ꯄꯨꯟꯁꯤ ꯍꯥꯏꯔꯤꯁꯤ ꯑꯩꯈꯣꯏꯅ ꯈꯥꯏꯗꯣꯛꯈꯤꯕ ꯃꯔꯝ ꯂꯩꯕ꯭ꯔꯥ, ꯅꯠꯇ꯭ꯔꯒꯅ ꯃꯈꯣꯏꯅ ꯈꯥꯏꯗꯣꯛꯇꯅ ꯆꯠꯈ꯭ꯔꯕ꯭ꯔꯥ? ꯑꯗꯨꯒꯨꯝꯕ ꯊꯧꯗꯣꯛꯇꯤ ꯑꯩꯈꯣꯏꯗ ꯂꯩꯇꯦ꯫ ꯅꯨꯡꯉꯥꯏꯅꯗꯕ ꯕꯥꯕꯠ ꯂꯩꯕ ꯌꯥꯏ, ꯂꯩꯔꯝꯕ ꯌꯥꯏ ꯑꯩꯈꯣꯏꯒꯤ ꯃꯔꯛꯇ ꯏꯁꯨ ꯈꯔꯗ ꯅꯨꯡꯉꯥꯏꯅꯗꯕ꯫ ꯑꯗꯨꯕꯨ ꯑꯩꯒꯤ ꯖꯥꯇꯤ, ꯑꯩꯒꯤ ꯙꯔꯃ ꯑꯩꯈꯣꯏ ꯑꯣꯟꯊꯣꯛꯇꯦ꯫ ꯏꯟꯁꯥꯜꯂꯥ, ꯇꯨꯡꯗꯁꯨ ꯑꯩꯈꯣꯏ ꯑꯣꯜꯂꯣꯏ꯫ ꯑꯗꯨꯅ CSO ꯂꯩꯔꯤꯁꯤꯡꯁꯦ, ꯁꯪꯁꯊꯥ ꯂꯩꯔꯤꯁꯤꯡꯁꯦ, ꯁꯪꯁꯊꯥ ꯃꯌꯥꯝꯅ ꯁꯤ ꯒ꯭ꯌꯥꯟ ꯇꯥꯕ ꯇꯥꯏ꯫ ꯀꯔꯤꯒꯨꯝꯕ ꯄꯣꯂꯤꯇꯤꯀꯦꯜ ꯏꯁꯨ ꯑꯣꯏꯔꯗꯤ, please avoid it, ꯃꯗꯨ ꯌꯥꯎꯕꯤꯔꯨꯒꯅꯨ꯫ ꯀꯅꯥꯒꯨꯝꯕꯅ ꯑꯁꯤꯒꯤ ꯋꯥꯐꯝ ꯂꯥꯛꯄ ꯇꯥꯔꯗꯤ, ꯍꯥꯏꯔꯤꯕ ꯁꯋꯥꯜ ꯑꯁꯤ ꯁꯣꯏꯗꯅ ꯇꯧꯕꯤꯌꯨ, ꯑꯩꯈꯣꯏꯅ ꯌꯥꯅꯗꯕꯁꯤ ꯀꯔꯤꯅꯣ ꯍꯥꯏꯅ꯫ ꯑꯗꯨ ꯍꯥꯏꯔ ꯃꯇꯨꯡꯗ ꯑꯗꯨꯒꯤ ꯃꯊꯛꯇ ꯑꯩꯈꯣꯏ ꯐꯝꯃꯤꯟꯅꯒꯅꯤ꯫ ꯑꯗꯨꯅ ꯑꯗꯨꯒꯨꯝꯕ ꯄ꯭ꯔꯣꯁꯅꯣ, ꯑꯗꯨꯒꯨꯝꯕ ꯁꯋꯥꯜ ꯂꯥꯛꯄ ꯇꯥꯔꯗꯤ, ꯋꯥꯐꯝꯗꯨ ꯂꯥꯛꯄ ꯇꯥꯔꯗꯤ, MMDO ꯂꯩ, ꯌꯨꯊ ꯐ꯭ꯔꯟꯠ ꯂꯩ, ꯁ꯭ꯇꯨꯗꯦꯟꯠꯁ ꯌꯨꯅꯤꯌꯟ ꯂꯩ, ꯃꯍꯤꯂꯥꯒꯤ ꯀꯃꯤꯇꯤ ꯂꯩ, ꯍꯥꯏꯔꯤꯕ ꯁꯪꯁꯊꯥ ꯃꯌꯥꯝꯁꯤꯒ ꯐꯝꯃꯤꯟꯅꯔꯒ, ꯇꯥꯟꯅꯔꯒ, then ꯑꯩꯈꯣꯏ ꯐꯝꯃꯤꯟꯅꯁꯦ꯫ ꯑꯩꯈꯣꯏ ꯏꯁꯥꯅ ꯄꯥꯝꯕ, ꯑꯩꯉꯣꯟꯗ ꯍꯥꯏꯔꯔꯦ, ꯑꯩ ꯑꯗꯨꯝ ꯇꯧꯔꯒꯦ ꯍꯥꯏꯕꯒꯤ ꯋꯥꯐꯝꯁꯤ ꯇꯧꯔꯣꯏꯁꯤ꯫ ꯁꯃꯥꯖ ꯑꯃꯒꯤ ꯋꯥꯐꯝ ꯂꯥꯛꯑꯗꯤ ꯇꯥꯟꯅꯐꯝ ꯊꯣꯛꯏ꯫ ꯑꯩꯈꯣꯏ ꯑꯣꯖꯥ ꯑꯃꯅꯁꯨ ꯍꯥꯏꯕꯤꯔꯝꯃꯦ, NM higher ꯁꯦꯀꯦꯟꯗꯔꯤꯒꯤ ꯄ꯭ꯔꯤꯟꯁꯤꯄꯥꯜ ꯁꯥꯍꯕꯅꯁꯨ ꯑꯩꯈꯣꯏ ꯏꯖꯨꯀꯦꯁꯟꯗ ꯑꯩꯈꯣꯏ ꯌꯥꯝꯅ ꯃꯈꯥ ꯇꯥꯔꯤ꯫ ꯃꯈꯥ ꯇꯥꯔꯤ, ꯆꯨꯝꯃꯤ꯫ ꯑꯗꯨꯕꯨ ꯑꯩꯈꯣꯏꯒꯤ ꯂꯩꯔꯤꯕ ꯂꯥꯏꯔꯤꯛ ꯂꯥꯏꯁꯨ ꯍꯩꯕ ꯗꯣꯛꯇꯔꯦꯠꯁꯤꯡ, ꯑꯣꯖꯥꯁꯤꯡ, ꯁꯤ ꯁꯪꯁꯊꯥꯗꯒꯤ ꯗꯥꯏꯇ꯭ꯋ ꯅꯠꯇꯦ꯫ ꯑꯣꯖꯥꯁꯤꯡ, ꯔꯤꯇꯥꯌꯔꯗ ꯑꯣꯖꯥꯁꯤꯡ ꯃꯌꯥꯝꯅ ꯁꯃꯥꯖꯇ ꯃꯁꯤ ꯀꯟꯁꯁ ꯑꯣꯏꯅꯕ ꯃꯁꯤꯒꯤ ꯋꯥꯔꯤꯁꯤ ꯂꯤꯕꯤꯌꯨ꯫ ꯀꯔꯝ ꯍꯥꯏꯅ ꯂꯥꯏꯔꯤꯛ ꯇꯝꯍꯟꯒꯅꯤ, ꯀꯔꯝꯕ ꯃꯑꯣꯡꯗ ꯇꯝꯒꯅꯤ, ꯀꯔꯤ ꯇꯝꯍꯟꯒꯅꯤ ꯍꯥꯏꯕꯒꯤ ꯋꯥꯐꯝꯁꯤ ꯆꯌꯦꯠꯅꯕꯁꯨ ꯌꯥꯎꯏ꯫ ꯈꯨꯜꯂꯛꯀꯤ ꯑꯣꯏꯕ ꯃꯃꯥ ꯃꯄꯥ ꯂꯥꯏꯔꯤꯛ ꯍꯩꯇꯕꯗꯨꯅ ꯃꯆꯥꯗꯨ ꯐꯥꯔꯁ ꯗꯤꯕꯤꯖꯟꯗ ꯄꯥꯁ ꯇꯧꯔꯦ, ꯅꯠꯇ꯭ꯔꯒ ꯂꯦꯇꯔ ꯂꯧꯔꯦ, ꯒꯣꯜ ꯃꯦꯗꯂꯤꯁ ꯑꯣꯏꯔꯦ, ꯑꯗꯨ ꯃꯊꯪꯁꯤ ꯀꯔꯤ ꯇꯝꯒꯅꯤ, ꯀꯔꯣꯝꯗ ꯊꯥꯁꯤ ꯍꯥꯏꯕꯁꯤ ꯃꯥꯏ ꯒꯥꯔꯖꯤꯌꯟꯅ ꯈꯪꯗꯦꯕ꯫ ꯑꯗꯨꯅ ꯃꯐꯝꯗꯨꯒꯤ ꯂꯩꯔꯤꯕ ꯑꯣꯖꯥꯁꯤꯡ, ꯔꯤꯇꯥꯌꯔꯁꯤꯡ, ꯂꯥꯏꯔꯤꯛ ꯂꯥꯏꯁꯨ ꯍꯩꯕꯁꯤꯡ, ꯃꯈꯣꯏꯅ ꯒꯥꯏꯗ ꯇꯧꯕꯤꯌꯨ ꯍꯥꯏꯕꯅꯤ꯫ ꯑꯗꯨ ꯑꯣꯏꯔꯗꯤ ꯑꯩꯈꯣꯏꯒꯤ ꯃꯔꯛꯇꯒꯤ ꯑꯍꯦꯟ ꯑꯊꯣꯏ ꯃꯌꯥꯝ ꯊꯣꯔꯛꯀꯅꯦꯕ꯫ ꯏꯟꯁꯥꯜꯂꯥ ꯑꯗꯨ ꯇꯧꯁꯤ꯫ ꯉꯁꯤ ꯅꯨꯄꯤꯁꯨ ꯑꯩꯈꯣꯏꯒꯤ ꯂꯥꯏꯔꯤꯛ ꯂꯥꯏꯁꯨ ꯍꯩꯇꯕ ꯅꯠꯇꯦ꯫ ꯉꯁꯤ ꯃꯔꯤꯅꯥ ꯕꯦꯒꯝ, ꯐ꯭ꯂꯥꯏꯌꯤꯡ ꯑꯣꯐꯤꯁꯔ ꯃꯥꯔꯤꯌꯥ ꯕꯦꯒꯝ, ꯃꯣꯔꯥꯒꯥꯡꯒꯤ, ꯃꯍꯥꯛ ꯐ꯭ꯂꯥꯏꯌꯤꯡ ꯑꯣꯐꯤꯁꯔ ꯑꯣꯏꯔꯦ꯫ ꯑꯣꯏꯔ ꯃꯇꯨꯡꯗ ꯑꯃꯨꯛꯀ ꯍꯟꯅ Inspiring Women of North East, North East ꯑꯁꯤꯒꯤ ꯏꯟꯁꯄꯥꯌꯔꯤꯡ ꯋꯨꯃꯦꯟ ꯍꯥꯏꯅ ꯑꯦꯋꯥꯔꯗ ꯑꯃꯁꯨ ꯄꯤꯕꯤꯔꯦ ꯅꯣꯔꯠ ꯏꯁ ꯀꯥꯎꯟꯁꯤꯜꯅ꯫ ꯃꯁꯤ ꯑꯩꯈꯣꯏꯒꯤ ꯆꯥꯎꯊꯣꯛꯆꯅꯤꯡꯉꯥꯏꯅꯤ꯫ ꯑꯁꯨꯃꯥꯏꯅ ꯑꯩꯈꯣꯏꯅ ꯈꯤꯇꯪ ꯒꯥꯏꯗ ꯇꯧꯕꯤꯔꯒꯗꯤ ꯑꯁꯤꯒꯨꯝꯕ ꯑꯉꯥꯡꯁꯤꯡ ꯃꯌꯥꯝ ꯊꯣꯔꯛꯀꯅꯤ꯫ ꯍꯧꯖꯤꯛ ꯍꯧꯖꯤꯛꯀꯤ ꯀꯁꯥꯔ ꯄꯥꯉꯟꯒꯤ ꯁꯃꯥꯖꯀꯤ ꯐꯤꯕꯝ ꯍꯥꯏꯗꯕ ꯌꯥꯗꯕ, ꯍꯥꯏꯔꯒꯗꯤ ꯐꯖꯗꯕ, ꯍꯥꯏꯗ꯭ꯔꯒꯅ ꯅꯣꯡꯃ ꯅꯣꯡꯃꯒꯤ ꯁꯣꯛꯆꯤꯜꯂꯛꯄ, ꯑꯗꯨꯒꯨꯝꯕ ꯐꯤꯕꯝ ꯈꯔ ꯂꯩ꯫ ꯃꯗꯨꯗꯤ ꯀꯔꯤꯅꯣ ꯍꯥꯏꯕꯗ, ꯂꯨꯍꯣꯡ ꯈꯣꯡꯗꯣꯡꯕ, ꯂꯨꯍꯣꯡꯕ 100ꯒꯤ ꯃꯅꯨꯡꯗ 50, ꯆꯍꯤ 2ꯗ ꯆꯍꯤ 1ꯗ ꯈꯥꯏꯅꯕ꯫ ꯐꯤꯕꯝꯅ ꯀꯔꯤꯅꯣ? ꯅꯨꯄꯤꯗꯨꯅ ꯌꯥꯅꯤꯡꯗ꯭ꯔꯦ, ꯃꯌꯨꯝ ꯆꯠꯈ꯭ꯔꯦ, ꯈꯕꯔ ꯀꯔꯤꯝꯇ ꯂꯩꯇꯦ꯫ ꯀꯔꯝꯍꯥꯏꯅ ꯇꯧꯔꯛꯏ? ꯀꯣꯔꯠꯇꯒꯤ ꯁꯥꯔꯆ ꯋꯥꯔꯦꯟ ꯑꯃ ꯄꯨꯔꯛꯑꯒ ꯃꯄꯣꯠ ꯃꯆꯩ ꯄꯨꯗꯨꯅ ꯆꯠꯈꯤꯕ꯫ ꯃꯁꯤ ꯈꯨꯟ ꯑꯃꯗ ꯑꯃ ꯊꯣꯛꯄ, ꯈꯨꯟ ꯑꯃꯗꯅ ꯑꯃꯈꯛ ꯊꯣꯛꯄ ꯅꯠꯇꯦ꯫ ꯍꯟꯅ ꯍꯟꯅ ꯑꯌꯥꯝꯕ ꯃꯐꯝꯗ ꯊꯣꯛꯄ꯫ ꯃꯁꯤ ꯀꯅꯥꯒꯤ ꯑꯋꯥꯠꯄꯅꯣ, ꯀꯅꯥꯒꯤ ꯏꯀꯥꯏꯅꯤꯡꯉꯥꯏꯅꯣ? ꯑꯩꯈꯣꯏꯒꯤ ꯏꯀꯥꯏꯅꯤꯡꯉꯥꯏꯅꯤ꯫ ꯁꯃꯥꯖ ꯃꯣꯠꯂꯛꯄꯅꯦꯕ ꯁꯦ꯫ ꯑꯗꯨꯅ ꯑꯩꯈꯣꯏ ꯄꯨꯝꯅꯃꯛꯇ ꯋꯥꯐꯝꯁꯤ ꯊꯝꯐꯝ ꯊꯣꯛꯏ, ꯃꯗꯨꯗꯤ ꯀꯔꯤꯒꯨꯝꯕ ꯅꯨꯄꯤ ꯅꯤꯄꯥ ꯌꯥꯅꯗ꯭ꯔꯦ, ꯈꯥꯏꯗꯣꯛꯄ ꯇꯥꯔꯦ, ꯈꯨꯜꯗꯨꯒꯤ ꯑꯍꯜ ꯂꯃꯟ, ꯅꯨꯄꯤꯒꯤ ꯈꯪꯗꯦ, ꯅꯤꯄꯥꯒꯤ ꯈꯪꯗꯦ, ꯑꯍꯜ ꯂꯃꯟ ꯈꯔ ꯐꯝꯃꯒ ꯋꯥꯐꯝꯗꯨ ꯇꯦꯟꯁꯤꯜꯂꯨ ꯍꯥꯏꯔꯤꯕ꯫ ꯑꯗꯨ ꯅꯠꯇꯅ ꯀꯣꯔꯠꯇ ꯆꯠꯄ, ꯊꯥꯅꯥꯗ ꯆꯠꯄ, ꯑꯇꯣꯞꯄ ꯁꯥꯒꯩꯒꯤꯗꯤ ꯑꯝꯇ ꯆꯠꯇꯦ꯫ ꯑꯗꯨꯅ ꯃꯔꯝ ꯀꯔꯤꯒꯤꯅꯣ? ꯑꯁꯤ ꯑꯩꯈꯣꯏ ꯁꯦꯡꯗꯣꯛꯄ ꯗꯔꯀꯥꯔ ꯑꯣꯏ, ꯆꯨꯝꯊꯣꯛꯄ ꯗꯔꯀꯥꯔ ꯑꯣꯏ, ꯑꯦꯂꯥꯔꯠ ꯑꯣꯏꯕ ꯗꯔꯀꯥꯔ ꯑꯣꯏ꯫ ꯈꯥꯁ ꯀꯔꯀꯦ ꯂꯥꯏꯔꯤꯛ ꯂꯥꯏꯁꯨ ꯍꯩꯕꯁꯤꯡ, ꯑꯍꯜ ꯂꯃꯟꯁꯤꯡ, ꯕꯤꯆꯥꯔꯤꯁꯤꯡ, ꯆꯦꯛꯁꯤꯟꯁꯤ, ꯆꯨꯝꯊꯣꯛꯁꯤ, ꯅꯠꯇ꯭ꯔꯒꯗꯤ ꯅꯣꯡꯃ ꯅꯣꯡꯃꯒꯤ ꯑꯃꯣꯠꯄꯁꯤ ꯍꯦꯟꯖꯜꯂꯛꯇꯅ ꯁꯨꯝ ꯇꯝꯖꯗꯅ, ꯑꯃꯗꯒꯤ ꯑꯃꯅ ꯇꯝꯖꯔꯒ ꯅꯣꯡꯃ ꯅꯣꯡꯃꯒꯤ ꯑꯗꯨꯝ ꯍꯦꯟꯒꯠꯂꯛꯂꯦꯕ꯫ ꯃꯁꯤ ꯆꯨꯝꯊꯣꯛꯅꯕ ꯍꯣꯠꯅꯁꯤ꯫ ꯍꯧꯖꯤꯛ ꯑꯩꯈꯣꯏꯒꯤ ꯑꯔꯨꯕ ꯋꯥꯐꯝ ꯑꯃꯒ ꯄꯥꯉꯟꯒꯤ ꯁꯛꯐꯝ ꯇꯥꯛꯄ ꯑꯥꯏꯗꯦꯟꯇꯤꯇꯤ꯫ ꯉꯁꯤ ILPꯒꯤ ꯑꯆꯧꯕ ꯄ꯭ꯔꯣꯕ꯭ꯂꯦꯝ ꯑꯃ ꯂꯩ꯫ ꯑꯩꯈꯣꯏ ꯄꯥꯉꯟ ꯑꯣꯏꯔꯒꯁꯨ ꯃꯅꯤꯄꯨꯔꯗ ꯆꯪꯕ ꯃꯇꯝꯗ ILP ꯗꯔꯀꯥꯔ ꯑꯣꯏ, ꯏꯟꯅꯔ ꯂꯥꯏꯟ ꯄꯔꯃꯤꯠ꯫ ꯃꯩꯇꯩꯔꯣꯟ ꯂꯣꯟꯕ ꯑꯇꯣꯞꯄ ꯃꯩꯇꯩꯒꯤꯗꯤ ꯗꯔꯀꯥꯔ ꯑꯣꯏꯗꯦ꯫ ꯄꯥꯉꯟꯒꯤ ꯃꯩꯇꯩꯔꯣꯟ ꯂꯣꯜꯂꯁꯨ ꯗꯔꯀꯥꯔ ꯑꯣꯏ꯫ ꯀꯔꯤꯒꯤꯅꯣ? ꯋꯥꯏ? ꯃꯔꯝꯗꯤ ꯑꯁꯤꯒꯤ ꯖꯋꯥꯕ ꯁꯨꯃꯥꯏꯅ ꯄꯤꯔꯛꯏ, ꯃꯩꯇꯩꯗꯤ ꯁꯦꯡꯅ ꯇꯥꯏꯇꯜ ꯀꯔꯤꯅꯣ? TH, S, M, L ꯍꯥꯏꯔꯒ ꯁꯤꯡꯍ꯫ ꯄꯥꯉꯟꯒꯤꯅ ꯀꯔꯤꯅꯣ? ꯃꯣꯍꯝꯃꯗ ꯐꯩꯖꯨꯔ ꯔꯍꯃꯥꯟ ꯆꯧꯙꯨꯔꯤ, ꯃꯣꯍꯝꯃꯗ ꯌꯥꯀꯨꯕ ꯑꯂꯤ ꯃꯖꯨꯝꯗꯥꯔ꯫ ꯍꯥꯏꯔꯤꯕ ꯃꯖꯨꯝꯗꯥꯔ, ꯍꯥꯏꯔꯤꯕ ꯆꯧꯙꯨꯔꯤꯗꯨ ꯃꯩꯇꯩꯔꯣꯟ ꯂꯣꯟꯗꯕ ꯃꯨꯁꯜꯃꯥꯟꯁꯤꯡꯒꯤꯁꯨ ꯇꯥꯏꯇꯜ ꯑꯣꯏꯌꯦꯕ꯫ ꯑꯗꯨꯅ ꯑꯆꯨꯝꯕꯃꯛ ꯄꯥꯉꯟꯂꯥ ꯅꯠꯇ꯭ꯔꯒ ꯄꯥꯉꯟ ꯂꯣꯟ ꯍꯩꯕ ꯑꯇꯣꯞꯄꯔꯥ ꯍꯥꯏꯕꯒꯤ ꯆꯤꯡꯅꯕ ꯑꯃ ꯂꯩ꯫ ꯑꯗꯨꯅ ꯏꯟꯅꯔ ꯂꯥꯏꯟ ꯄꯥꯔꯃꯤꯠ ꯃꯊꯧ ꯇꯥꯕꯅꯤ ꯍꯥꯏꯔꯦꯕ꯫ ꯃꯁꯤ ꯏꯟꯅꯔ ꯂꯥꯏꯟ ꯄꯥꯔꯃꯤꯠꯇꯒꯤ ꯐꯪꯕ ꯋꯥꯐꯝꯅꯤ꯫ ꯑꯁꯤꯒꯨꯝꯕ ꯋꯥꯐꯝ ꯑꯇꯩꯁꯨ ꯂꯥꯛꯈꯤꯅꯤ꯫ ꯑꯗꯨ ꯑꯣꯏꯕ ꯇꯥꯔꯗꯤ ꯑꯩ ꯄꯥꯉꯜꯁꯤ ꯄꯥꯉꯜ ꯁꯛꯇꯝ ꯅꯥꯏꯅꯕ ꯃꯤꯡꯗ ꯌꯥꯎꯍꯟꯕ ꯗꯔꯀꯥꯔ ꯑꯣꯏ ꯍꯥꯏꯕ꯫ ꯑꯩꯒꯤꯁꯤ ꯄ꯭ꯔꯁꯇꯥꯞꯅꯤ, ꯐꯩꯁꯂꯥ ꯅꯠꯇꯦ꯫ ꯑꯗꯨ ꯑꯣꯏꯕ꯭ꯔꯥ ꯍꯥꯏꯅ ꯈꯜꯂꯤ꯫ ꯇꯨꯡꯗ ꯈꯨꯗꯣꯡ ꯆꯥꯗꯕ ꯂꯥꯛꯄ ꯌꯥꯏ꯫ ꯑꯗꯨꯅ ꯑꯩꯈꯣꯏ ꯃꯤꯡꯒꯤ ꯃꯇꯨꯡꯗ ꯄꯥꯉꯟ ꯍꯥꯞꯄ꯭ꯔꯥ, ꯃꯤꯡꯒꯤ ꯃꯃꯥꯡꯗ ꯁꯥꯒꯩ ꯍꯥꯞꯄ꯭ꯔꯥ, ꯀꯔꯤꯒꯨꯝꯕ ꯑꯃꯗꯤ ꯍꯥꯞꯄꯒ ꯑꯩꯈꯣꯏ ꯁꯛꯇꯝꯁꯤ ꯇꯥꯛꯄ ꯇꯥꯏ꯫ ꯃꯁꯤ ꯑꯆꯧꯕ ꯁꯋꯥꯜ ꯑꯃꯅꯤ꯫ ꯃꯌꯥꯝꯗ ꯑꯩꯅ ꯍꯥꯏꯔꯤꯕ ꯁꯋꯥꯜ ꯑꯁꯤ, ꯍꯥꯏꯔꯤꯕ ꯋꯥꯐꯝ ꯑꯁꯤ ꯊꯝꯖꯔꯤ꯫ ꯃꯗꯨꯒꯤ ꯐꯩꯁꯂꯥ ꯑꯃ ꯇꯧꯕ ꯑꯩꯈꯣꯏ ꯗꯔꯀꯥꯔ ꯑꯣꯏ꯫ ꯑꯇꯩ ꯑꯇꯣꯞꯄ ꯋꯥꯔꯤ ꯃꯌꯥꯝ ꯂꯩꯔꯒꯁꯨ ꯃꯇꯝꯁꯤꯅ ꯌꯥꯗ꯭ꯔꯦ꯫ ꯑꯗꯨꯅ ꯑꯩꯒꯤ ꯗꯔꯈꯥꯁ ꯑꯃꯠꯇꯅꯤ, ꯑꯋꯥ ꯑꯅꯥꯗ, ꯅꯨꯡꯉꯥꯏꯕꯗ, ꯍꯔꯥꯎꯕꯗ ꯄꯨꯟꯅ ꯆꯠꯃꯤꯟꯅꯁꯤ, ꯄꯨꯟꯅ ꯍꯤꯡꯃꯤꯟꯅꯁꯤ, ꯑꯃꯅ ꯑꯃꯒꯤ ꯃꯇꯦꯡ ꯄꯥꯡꯅꯁꯤ꯫ ꯑꯁꯤ ꯍꯥꯏꯔꯒ ꯄꯨꯝꯅꯃꯛꯄꯨ ꯊꯥꯒꯠꯆꯔꯒ ꯑꯩꯒꯤ ꯋꯥꯐꯝ ꯑꯁꯤ ꯃꯇꯥꯡꯁꯤ ꯂꯣꯏꯁꯤꯟꯖꯔꯦ꯫ ꯈꯨꯗꯥ ꯍꯥꯐꯤꯖ꯫